ꯃꯌꯥꯝ ꯁꯤꯒꯤ ꯔꯤꯜꯁ ꯑꯝꯇ ꯁꯤꯌꯔ ꯇꯧꯕꯤꯌꯣ꯫ ꯑꯩ ꯇꯦꯟꯁꯟ ꯌꯥꯝꯅ ꯂꯩꯌꯦꯕ ꯑꯩꯈꯣꯏ ꯃꯅꯤꯄꯨꯔꯁꯦꯀꯣ꯫ RK ꯆꯟꯊꯣꯏꯕꯤꯗ ꯑꯦꯅꯤ ꯃꯧ ꯀꯌꯥꯒꯤ ꯄꯦꯟꯗꯕ ꯂꯥꯛꯄ ꯃꯇꯝꯗꯅꯦ, ꯑꯩꯗꯤ ꯗꯥꯏꯔꯦꯛ ꯗꯥꯏꯔꯦꯛ ꯄꯨꯂꯤꯁꯇ ꯀꯝꯄ꯭ꯂꯦꯟ ꯇꯧꯒꯅꯤꯀꯣ꯫ ꯅꯨꯄꯥ ꯑꯃ ꯑꯣꯏꯔꯒ ꯅꯥꯇꯨ ꯑꯇꯣꯝꯕꯤ ꯂꯣꯟꯒꯦ ꯍꯥꯏ ꯇꯥꯔꯗꯤ, ꯍꯥꯟꯅꯒꯤ ꯂꯩꯍꯧꯔꯤꯕ ꯅꯨꯄꯤ ꯑꯍꯟꯗꯨꯒꯤ ꯆꯥꯛꯊꯨꯡ, ꯅꯆꯥꯗꯣ ꯃꯔꯤ, ꯃꯉꯥ, ꯇꯔꯨꯛ ꯄꯣꯛꯁꯜꯂꯒꯗꯤ, ꯅꯆꯥ ꯇꯔꯨꯛ, ꯅꯆꯥ ꯃꯉꯥ, ꯅꯆꯥ ꯑꯃꯗ ꯑꯣꯏꯁꯨ ꯆꯥꯛꯊꯨꯡꯗꯣ ꯄꯤꯅꯕ ꯍꯣꯠꯅꯒꯗꯕ ꯀꯣ꯫ ꯃꯁꯤꯁꯤꯗ ꯃꯧ ꯑꯣꯏꯕꯤ ꯀꯌꯥ ꯑꯃ, ꯃꯔꯥꯏꯕꯛ ꯊꯤꯕ ꯀꯌꯥ ꯑꯃꯅ ꯃꯄꯥꯝꯗ ꯆꯪꯖꯔꯛꯄ ꯃꯇꯝꯗ, ꯃꯇꯤꯛ ꯂꯩꯕ ꯃꯄꯥꯝꯒꯤ ꯃꯤ ꯑꯃꯠꯇꯅ ꯍꯥꯏꯔꯤꯕ ꯃꯔꯥꯏꯕꯛ ꯊꯤꯔꯤꯕ ꯃꯧ ꯑꯃꯗ ꯇꯥꯊꯤ ꯇꯑꯣꯏꯅ ꯇꯧꯕ, ꯃꯥꯒꯤ ꯆꯪꯖꯐꯝ ꯄꯤꯗꯕ, ꯏꯟꯊꯣꯝꯃꯕ ꯊꯣꯝꯃꯕ, ꯑꯗꯨꯒꯤ ꯃꯥꯒꯤ ꯃꯧ ꯑꯗꯨꯒꯤ ꯃꯄꯥꯝꯒꯤ ꯁꯥꯏꯠꯀꯤ ꯃꯤꯁꯨꯀꯣ, ꯑꯩ ꯂꯣꯏꯅ ꯄꯨꯂꯤꯁꯇ ꯀꯝꯄ꯭ꯂꯦꯟ ꯇꯧꯒꯅꯤ ꯀꯣ꯫ ꯑꯩ ꯇꯦꯟꯁꯟ ꯌꯥꯝ ꯂꯩꯌꯦꯕ, ꯑꯩ ꯅꯥꯔꯤꯕ, ꯁꯨꯝꯕ ꯀꯦꯁ ꯑꯩ ꯄꯥꯏꯗ꯭ꯔꯕꯅꯦꯕ꯫ ꯍꯥꯏꯕꯗꯤ ꯑꯩ ꯀꯥꯎꯟꯁꯤꯜ ꯇꯧꯗ꯭ꯔꯦ, ꯑꯩ ꯗꯤꯜ ꯇꯧꯗ꯭ꯔꯦ꯫ ꯍꯧꯖꯤꯛꯇꯤ ꯑꯩꯅ ꯃꯔꯤ ꯂꯩꯅꯕ ꯖꯨꯔꯤꯁꯗꯤꯛꯁꯟ ꯄꯨꯂꯤꯁ ꯁ꯭ꯇꯦꯁꯟꯗ ꯔꯤꯄꯣꯔꯠ ꯇꯧꯔꯅꯤ꯫ ꯃꯉꯛ ꯍꯥꯏꯒꯠꯂꯤꯕ ꯂꯩꯔꯤꯕ ꯃꯄꯥꯝꯔꯣꯝꯒꯤ ꯁꯥꯏꯠ ꯑꯣꯏꯒꯦꯔꯥ, ꯃꯧꯒꯤ ꯃꯋꯥ ꯃꯌꯨꯝꯒꯤ ꯏꯃꯨꯡꯒꯤ ꯃꯤ ꯂꯣꯏ ꯀꯧꯈꯠꯀꯅꯦꯕ ꯑꯩꯅ ꯍꯧꯖꯤꯛ ꯀꯣ꯫ ꯑꯗꯨꯒ ꯅꯥꯇꯨꯗꯣ ꯊꯤꯒꯦ ꯍꯥꯏ ꯇꯥꯔꯗꯤꯅꯦ, ꯅꯥꯇꯨ ꯑꯍꯟꯗꯨꯒꯤꯅꯦ ꯆꯥꯛꯊꯨꯡꯅꯦ, ꯅꯆꯥ ꯅꯨꯄꯤ ꯑꯍꯟꯗꯨꯒꯤꯅꯦ, ꯅꯪꯒꯤ ꯅꯆꯥ ꯑꯍꯥꯟꯕ ꯎꯖꯕ ꯀꯌꯥꯗꯨꯒꯤꯅꯦ ꯆꯥꯛꯊꯨꯡ ꯃꯇꯝ ꯆꯥꯅ ꯆꯥꯅ ꯄꯤꯒꯗꯕ꯫ ꯍꯥ? ꯊꯥ ꯑꯃꯒꯤ ꯈꯔ ꯃꯊꯤꯕꯣꯡ ꯈꯔ ꯄꯤꯖꯔꯗꯤ ꯌꯥꯔꯦ꯫ ꯑꯌꯨꯛ ꯑꯃ ꯅꯨꯡꯗꯥꯡ ꯑꯃ ꯄꯪꯇꯝ ꯇꯝꯕ ꯌꯥꯕ꯭ꯔꯣ? ꯍꯥ? ꯅꯨꯄꯤꯕꯣ? ꯌꯥꯕ꯭ꯔꯣ? ꯅꯨꯄꯤꯕꯨ ꯃꯊꯤꯕꯣꯡ ꯈꯔ ꯑꯌꯨꯛ ꯅꯨꯡꯗꯥꯡ ꯑꯃ ꯄꯤꯖꯔꯦꯅ ꯊꯝꯕ ꯌꯥꯕ꯭ꯔꯕ? ꯑꯩꯅꯦ ꯅꯍꯥꯟꯈꯩ ꯇꯨꯃꯤꯟ ꯂꯩꯔꯨꯗꯅ ꯍꯧꯖꯤꯛꯇꯤ ꯑꯦꯅꯤ ꯂꯥꯛꯄ ꯈꯨꯗꯤꯡꯗꯤ ꯑꯩ ꯅꯍꯥꯟꯈꯩ ꯁꯨꯝ ꯑꯦ, ꯑꯦ, ꯑꯦ ꯍꯥꯏꯅ ꯁꯨꯝ ꯕꯦꯛ ꯆꯠꯄꯤꯕꯅꯤ꯫ ꯍꯧꯖꯤꯛꯇꯤ ꯗꯥꯏꯔꯦꯛ ꯀꯣ꯫ ꯑꯗꯨꯅ ꯏꯃꯨꯡ ꯃꯅꯨꯡꯅ ꯁꯤ ꯂꯣꯏꯅꯃꯛ ꯁꯦꯇꯜ ꯇꯧꯒꯗꯕꯅꯦꯕ꯫ ꯑꯩ ꯁꯤ ꯇꯦꯟꯁꯟ ꯂꯩꯍꯜꯂꯦꯕꯁꯦ꯫ ꯑꯩꯗꯤ ꯌꯦꯡꯉꯝꯗꯦꯕ꯫ ꯁꯤꯗ ꯃꯧ ꯀꯌꯥ ꯑꯃꯅꯤ ꯂꯥꯛꯏꯁꯦ, ꯂꯩꯔꯒꯦ ꯈꯣꯠꯂꯒꯦ, ꯏꯆꯟ ꯊꯣꯏ, ꯑꯩꯒꯤ ꯃꯇꯦꯡ ꯄꯤꯕꯤꯌꯨ꯫ ꯍꯪꯉꯣ, ꯋꯥꯟ ꯁ꯭ꯇꯣꯞ ꯁꯦꯟꯇꯔꯗ ꯍꯪꯉꯣ꯫ ꯐꯣꯟ ꯇꯧꯔꯗꯣꯏꯅꯤ꯫ "ꯏꯆꯦ, ꯃꯧ ꯑꯃ ꯂꯥꯛꯑꯦ, ꯀꯥꯏ ꯊꯝꯁꯤꯒꯦ?" ꯑꯌꯨꯛ ꯅꯨꯡꯊꯤꯟ ꯅꯨꯡꯗꯥꯡ 12 ꯅꯠꯇꯦ, 12ꯗꯨ ꯆꯦꯜꯂꯛꯄ ꯃꯧ ꯀꯣꯡꯒꯥꯏꯕꯅꯤ ꯀꯣ꯫ ꯁꯤꯒꯨꯝꯕ ꯅꯨꯄꯥ ꯐꯠꯇꯕ ꯈꯔ ꯂꯩꯌꯦꯕ꯫ ꯑꯗꯨꯒ ꯃꯔꯨꯑꯣꯏꯅ ꯃꯔꯥꯏꯕꯛ ꯊꯤꯔꯕ ꯅꯪꯒꯤ ꯅꯆꯥ ꯅꯤꯉꯣꯜꯒꯤꯗꯤꯅꯦ ꯆꯪꯖꯐꯝꯗꯤ ꯄꯤꯐꯝ ꯊꯣꯛꯑꯦ꯫ ꯂꯩꯒꯦꯔꯥ ꯂꯩꯔꯣꯏꯒꯦꯔꯥ, ꯃꯥꯒꯤ ꯃꯆꯤꯟ ꯃꯅꯥꯎ ꯃꯕꯨꯡ ꯃꯇꯥꯎꯅ ꯌꯦꯡꯕ ꯇꯥꯕꯅꯦ ꯀꯣ꯫ ꯍꯜꯂꯣ ꯆꯦ, ꯍꯥꯎ꯫ ꯑꯃ ꯆꯤꯆꯦ, ꯑꯩ ꯁꯣꯏꯈ꯭ꯔꯦ꯫ ꯑꯩꯅ ꯀꯩꯅꯣ ꯁꯣꯝ ꯅꯥꯀꯟ ꯑꯃ ꯇꯧꯕꯗ ꯑꯩꯅ ꯃꯃꯤꯡ ꯃꯥꯟꯅꯔꯝꯕꯗꯨꯗ, ꯁꯦꯀꯦꯟ ꯑꯣꯁꯤꯒ ꯃꯃꯤꯡ ꯃꯥꯟꯅꯔꯝꯕꯗꯨꯗ꯫ ꯌꯥꯔꯦ, ꯌꯥꯔꯦ ꯆꯦ꯫ ꯀꯣ? ꯆꯨꯝꯃꯤꯀꯣ ꯃꯌꯥꯝ? ꯌꯥꯔꯣꯏꯕ꯫ ꯑꯩꯈꯣꯏ ꯅꯨꯄꯤ ꯅꯤꯉꯣꯜꯁꯤꯕꯨ ꯑꯩꯈꯣꯏ ꯆꯦꯛꯂꯥꯔꯣ? ꯏꯋꯥ ꯃꯌꯨꯝꯗꯒꯤꯁꯨ ꯏꯋꯥꯒꯤ ꯆꯥꯛ ꯆꯥꯗ, ꯏꯄꯥꯝ ꯆꯥꯛ ꯆꯥꯗ ꯑꯩꯈꯣꯏ ꯀꯥꯏ ꯂꯩꯌꯨ ꯍꯥꯏꯕꯅꯣ? ꯑꯩꯈꯣꯏ ꯀꯥꯏ ꯂꯩꯌꯨ ꯍꯥꯏꯕꯅꯣ? ꯁꯥ ꯎꯆꯦꯛ ꯐꯥꯎꯕ ꯃꯃꯥꯏ ꯃꯃꯥꯏ ꯃꯀꯣꯟ ꯃꯄꯣꯟ ꯃꯕꯨꯡ ꯂꯣꯏ ꯂꯩꯕ ꯉꯥꯛꯇꯅꯦ꯫ ꯑꯗꯨꯒ ꯑꯩꯈꯣꯏ ꯁꯨꯃꯥꯏꯅ ꯇꯧꯕ ꯈꯪꯅꯤ꯫ ꯂꯝ ꯍꯦꯟꯕ ꯅꯨꯄꯥ ꯑꯣꯔ ꯂꯝ ꯍꯦꯟꯕ ꯃꯧ ꯑꯣꯔ ꯂꯝ ꯍꯦꯟꯕ ꯅꯨꯄꯥꯒꯤ ꯏꯃꯨꯡ ꯑꯣꯔ ꯃꯉꯛ ꯀꯟꯕ ꯅꯨꯄꯤꯒꯤ ꯃꯄꯥꯝ ꯂꯦꯝꯕ ꯇꯣꯛꯑꯣꯏ꯫ ꯏꯐ ꯑꯩꯉꯣꯟꯗ ꯂꯥꯛꯄꯁꯤꯡꯈꯩꯗꯤ ꯑꯩ ꯃꯇꯦꯡ ꯄꯥꯡꯒꯅꯤ꯫ ꯑꯩꯅ ꯍꯥꯏꯈ꯭ꯔꯦ, ꯐꯣꯟ ꯇꯧꯔꯒ ꯂꯣꯏꯅꯃꯛ ꯉꯝꯖꯕ ꯊꯥꯗꯅ ꯑꯩꯒꯤ ꯕꯦꯁ ꯂꯦꯚꯦꯜ ꯍꯣꯠꯅꯒꯅꯤ ꯀꯣ꯫ ꯅꯨꯄꯥ ꯈꯔ ꯂꯩꯀꯣ, ꯅꯇꯨ ꯀꯌꯥ ꯂꯣꯜꯂꯒꯅꯦ ꯃꯥꯡꯕ, ꯆꯍꯤ 5, 6, 7, 10 ꯍꯦꯟꯅꯅꯦ ꯌꯨꯝꯗ ꯆꯪꯉꯛꯇꯕ, ꯄꯥꯎ ꯐꯥꯎꯔꯛꯇꯕ ꯀꯣ, ꯅꯇꯨ ꯀꯌꯥ ꯀꯌꯥ ꯂꯣꯟ ꯂꯣꯟꯗꯅ ꯏꯟꯗꯤꯌꯥꯒꯤ ꯃꯐꯝ ꯀꯌꯥꯗ ꯈꯨꯠꯁꯨ ꯃꯨꯠꯁꯨꯗ ꯍꯤꯡꯕ ꯀꯣ, ꯅꯣꯏ ꯅꯁꯥ ꯅꯁꯥꯅ ꯀꯟꯇ꯭ꯔꯣꯜ ꯇꯧ꯫ ꯑꯩꯅ ꯈꯨꯗꯣꯝ ꯏꯁꯤꯡꯁꯤꯅꯤ, ꯅꯁꯥ ꯅꯁꯥꯅ ꯀꯟꯇ꯭ꯔꯣꯜ ꯇꯧ ꯀꯣ꯫ ꯅꯨꯄꯤ ꯅꯈꯣꯏ ꯀꯤꯒꯅꯣ꯫ ꯑꯗꯨꯒꯨꯝꯕ ꯃꯔꯥꯏꯕꯛ ꯊꯤꯔꯕ ꯃꯧ ꯑꯐꯕꯤ ꯀꯌꯥ ꯑꯃ ꯀꯤꯒꯅꯣ꯫ ꯀꯩꯗꯧ ꯀꯤꯗꯣꯏꯅꯣ ꯅꯣꯏ? ꯅꯄꯥꯝꯗꯁꯨ ꯂꯥꯛꯀꯅꯣ꯫ ꯅꯪꯒꯤ ꯅꯋꯥ ꯃꯌꯨꯝꯗ ꯂꯩꯁꯟꯒꯗꯕꯅꯦ, ꯈꯪꯉꯕ? ꯅꯪꯒꯤ ꯔꯥꯏꯠꯅꯦ꯫ ꯅꯆꯥ ꯄꯣꯛꯏꯕꯨ ꯀꯩꯅꯣ? ꯅꯆꯥ ꯄꯣꯛꯏꯕꯨ ꯂꯩꯁꯜꯂꯣ꯫ ꯂꯩꯒꯗꯕꯅꯦ ꯅꯪꯒꯤ ꯂꯩꯐꯝꯗꯤ꯫ ꯏꯋꯥ ꯏꯄꯨꯔꯣꯏꯕꯒꯤ, ꯑꯩꯈꯣꯏꯒꯤ ꯏꯋꯥ ꯏꯄꯨꯔꯣꯏꯕꯁꯦ ꯑꯩꯈꯣꯏꯒꯤ ꯄ꯭ꯔꯣꯄꯔꯇꯤ, ꯑꯩꯈꯣꯏꯒꯤ ꯂꯩꯐꯝ, ꯑꯩꯈꯣꯏꯒꯤ ꯍꯛ ꯑꯙꯤꯀꯥꯔ꯫ ꯀꯔꯤꯒꯤ ꯃꯄꯥꯝ ꯂꯥꯛꯀꯗꯣꯏꯅꯣ, ꯍꯥ? ꯀꯔꯤ ꯑꯣꯏꯗꯅ ꯇꯥꯟꯗꯣꯏꯅꯣ? ꯃꯥꯏ ꯃꯥꯏꯒꯤ ꯃꯆꯥꯗꯨꯅ ꯃꯇꯨ ꯂꯣꯟꯈ꯭ꯔꯒ ꯀꯔꯤꯒꯤ ꯃꯧ ꯀꯩꯗꯧꯕꯩ ꯇꯥꯟꯊꯣꯛꯀꯗꯣꯏꯅꯣ? ꯁꯤꯒꯨꯝꯕ ꯇꯥꯟꯊꯣꯛꯄ ꯌꯥꯎꯕ ꯏꯃꯨꯡꯁꯤꯡ ꯇꯥꯕꯤꯌꯨ꯫ ꯑꯗꯨꯒ ꯑꯃꯅ ꯅꯪꯒꯤ ꯅꯆꯥꯅꯨꯄꯤ ꯅꯤꯉꯣꯜꯅ ꯃꯔꯥꯏꯕꯛ ꯊꯤꯔꯕ ꯃꯇꯝꯗ ꯍꯟꯅ ꯌꯦꯡꯗꯕ ꯃꯕꯨꯡ ꯃꯧꯄ꯭ꯋꯥ, ꯃꯃꯥ ꯃꯄꯥ, ꯃꯆꯟ ꯃꯆꯦ ꯁ꯭ꯇꯦꯁꯟꯗ ꯂꯣꯏꯅ ꯀꯧꯈꯠꯀꯅꯤ꯫ ꯄꯨꯂꯤꯁ ꯁ꯭ꯇꯦꯁꯟꯗ ꯀꯧꯈꯠꯂꯒ ꯂꯣꯏ ꯀꯧꯈꯠꯂꯝꯒꯅꯤ, ꯋꯥꯔꯤ ꯁꯥꯟꯅꯍꯟꯒꯅꯤ꯫ ꯑꯗꯨꯒ ꯀꯩꯇꯧꯏ? ꯀꯣꯔꯠꯇ ꯗꯥꯏꯔꯦꯛ ꯊꯥꯅꯤ꯫ ꯑꯩꯅ ꯄꯥꯏꯔꯛꯄ ꯀꯦꯁꯇꯤꯀꯣ, ꯑꯩꯅ ꯗꯤꯜ ꯇꯧꯔꯛꯄ ꯑꯦꯕ꯭ꯔꯤ ꯁꯨꯄ꯭ꯔꯤꯝ ꯀꯣꯔꯠ ꯌꯧꯅꯕ ꯐꯥꯏꯠ ꯇꯧꯅꯕꯒꯤꯅꯦ ꯑꯩꯅ ꯃꯇꯦꯡ ꯄꯥꯡꯒꯅꯤ꯫ ꯌꯥꯝ ꯂꯝ ꯌꯥꯝ ꯍꯦꯜꯂꯕ꯫